ꯖꯤꯁꯁ ꯈ꯭ꯔꯥꯏꯁꯇ ꯅꯤꯡꯉꯒ ꯅꯨꯄꯥ ꯑꯃꯅ ꯁꯒꯣꯜ ꯑꯉꯧꯕ ꯑꯃ ꯄꯥꯝꯕ, ꯋꯥꯏꯠ ꯁ꯭ꯇꯦꯂꯤꯌꯟ ꯑꯃ, ꯁꯤ it will be applicable to your life. ꯒ꯭ꯌꯥꯟ ꯇꯥꯕꯀꯣ? ꯃꯥꯅ ꯁꯒꯣꯜꯁꯦ ꯄꯥꯝꯃꯟꯗꯅ ꯖꯤꯁꯁꯁꯦ ꯅꯤꯡꯉꯒ ꯖꯤꯁꯁ ꯂꯥꯛꯑꯒ, "ꯍꯣꯏ, ꯍꯣꯏ, ꯐꯪꯖꯔꯣꯅ" ꯕꯣꯔ ꯄꯤꯕꯗ ꯁꯒꯣꯜ ꯑꯉꯧꯕ ꯐꯖꯕ ꯑꯃ ꯊꯣꯛꯂꯛꯑꯦꯕꯀꯣ꯫ ꯊꯣꯛꯂꯛꯄꯁꯤꯗ ꯃꯥꯅ ꯁꯒꯣꯜꯁꯤꯗ ꯅꯥꯟꯗꯅ ꯉꯥꯡꯃꯤ, ꯖꯤꯁꯁꯅ ꯉꯥꯡꯉꯤꯕ ꯏꯟꯁꯇ꯭ꯔꯛꯁꯟꯗꯨ ꯁꯨꯡꯇꯥ ꯇꯥꯗ꯭ꯔꯦꯕ ꯃꯥꯅ꯫ "ꯁꯤꯒꯤ ꯁꯒꯣꯜꯁꯦ, ꯑꯣ ꯈ꯭ꯔꯥꯏꯁ ꯍꯥꯏ ꯀꯥꯟꯗ ꯆꯦꯟꯒꯅꯤ, ꯑꯃꯦꯟ ꯍꯥꯏ ꯀꯥꯟꯗ ꯂꯦꯞꯀꯅꯤ꯫ ꯅꯪ ꯐꯪꯖꯔꯣꯏꯅ" ꯄꯤꯔꯝꯃꯦ꯫ "ꯑꯁ, I know, I know, I understand" ꯍꯥꯏꯔꯒ, "thank you, thank you" ꯀꯥꯏ ꯃꯤ ꯉꯥꯡꯉꯤꯗꯣ ꯇꯥꯍꯧꯗ ꯃꯥꯅ ꯖꯤꯁꯁ ꯆꯠꯈ꯭ꯔꯦꯕ꯫ ꯃꯥꯅ ꯆꯣꯡꯈꯠꯂ ꯊꯧꯒꯦꯅ ꯉꯁꯥꯏ ꯍꯩꯖꯔꯕꯅꯦꯅ ꯃꯥꯅ ꯁꯒꯣꯜ ꯊꯧꯅꯅꯕ ꯇꯦꯛꯅꯤꯛꯇꯣ ꯁꯤꯖꯤꯟꯅ ꯇꯧꯗ ꯁꯒꯣꯜꯁꯦ ꯁꯨꯡꯆꯠ ꯆꯠꯂꯣ ꯌꯥꯔꯛꯇ꯭ꯔꯦꯕ, ꯈꯪꯉꯕ? ꯍꯨꯃꯥꯡ ꯀꯥꯡꯈꯠꯂꯛꯇꯅ ꯃꯥꯅ, "Oh Christ, what have you given me?" ꯁꯤꯅꯦꯕ ꯃꯥꯅ꯫ ꯑꯗꯣ "ꯑꯣ ꯈ꯭ꯔꯥꯏꯁ" ꯄꯜꯂꯛꯑꯕꯅꯤꯅ ꯁꯒꯣꯜꯗꯣ ꯀꯩꯗꯧꯔꯦ? ꯀꯗꯛ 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 ꯆꯦꯟꯈꯠꯂꯛꯑꯦꯕ꯫ ꯑꯗꯩ ꯃꯥꯅ ꯊꯧꯕ ꯍꯩꯔꯦꯅ ꯃꯥꯁꯦ ꯅꯨꯡꯉꯥꯏꯇꯕ ꯀꯥꯟꯗ ꯑꯩꯈꯣꯏ ꯂꯣꯛꯆꯞ ꯁꯨꯃꯥꯏꯅ ꯂꯩꯗꯥꯏ, ꯂꯣꯛ ꯁꯨꯃꯥꯏꯅ ꯇꯧꯕꯗꯣ, ꯌꯨꯡ ꯑꯗꯣꯟ ꯇꯧꯕꯗ ꯃꯥꯅ ꯁꯒꯣꯜꯁꯦ ꯂꯦꯞꯍꯟꯗꯧ ꯃꯥꯅ ꯐꯅ ꯍꯣꯠꯅꯕꯁꯦ ꯂꯦꯞꯄ ꯌꯥꯔꯛꯇ꯭ꯔꯦꯕꯀꯣ꯫ ꯑꯁ, ꯃꯥꯁꯦ ꯁꯤꯔꯅꯤ ꯈꯪꯉꯦ꯫ ꯑꯗꯩ ꯃꯥꯅ ꯅꯨꯡꯉꯥꯏꯔꯛꯇꯗꯅ ꯈ꯭ꯔꯤꯁꯇꯤꯌꯥꯟꯒꯤ ꯑꯃ ꯂꯩꯗꯅ, ꯌꯥꯝ ꯔꯤꯂꯤꯖꯤꯌꯁ ꯊꯥꯖꯕꯒꯤ, "ꯈ꯭ꯔꯥꯏꯁ, ꯅꯪꯅ ꯑꯩꯅ ꯉꯁꯥꯏ ꯁꯒꯣꯜ ꯑꯝꯇ ꯐꯪꯉꯗꯤ ꯁꯤꯔꯁꯨ ꯌꯥꯔꯦ ꯍꯥꯏꯗꯨꯒꯤ ꯑꯩꯉꯣꯟꯗ ꯑꯩꯒꯤ ꯅꯤꯡꯕ ꯊꯨꯡꯍꯜꯂꯝꯃꯒ ꯑꯩꯁꯦ ꯁꯤꯍꯟꯗꯣꯔ ꯃꯥꯜꯂꯦ" ꯀ ꯍꯥꯏꯔ ꯃꯥꯅ ꯂꯥꯏ ꯈꯨꯔꯨꯝꯃꯒ, "Thank you, Lord, for fulfilling my desire. ꯑꯩ ꯁꯒꯣꯜ ꯑꯉꯧꯕ ꯑꯃ ꯊꯧꯖꯒꯦ ꯈꯟꯕ ꯅꯪ ꯊꯨꯡꯍꯟꯕꯒꯤꯗꯃꯛꯇ ꯊꯥꯒꯠꯆꯔꯤ ꯏꯁꯣꯔ ꯏꯕꯨꯡꯉꯣ, ꯑꯃꯦꯟ" ꯍꯥꯏꯅ ꯃꯥ ꯂꯥꯏ ꯈꯨꯔꯨꯝꯕꯗ ꯂꯣꯏꯁꯟꯕꯗꯣ, ꯁꯒꯣꯜꯁꯦ ꯀ꯭ꯔꯤꯛ ꯂꯥꯎ ꯂꯦꯞꯄꯖꯥꯠꯅꯦꯕꯀꯣ꯫ ꯃꯥꯗꯤ ꯉꯁꯥꯏ ꯂꯣꯛꯇꯨꯗ ꯇꯥꯔꯦꯅ ꯃꯃꯤꯠ ꯎꯏꯁꯜꯂ ꯂꯩꯔꯨꯔꯕꯅꯦꯕ꯫ ꯃꯥ ꯒ꯭ꯌꯥꯟ ꯇꯥꯔꯛꯇ ꯖꯤꯡ ꯇꯥꯕꯗꯣ ꯐꯪꯉꯛꯇ꯭ꯔ ꯃꯥ ꯃꯃꯤꯠ ꯄꯥꯡꯊꯣꯔꯀꯥꯟꯗ ꯃꯥ ꯁꯒꯣꯜꯁꯦ ꯂꯦꯞ ꯂꯩꯔꯝꯃꯦꯕ꯫ ꯍꯨꯃꯥꯡ ꯍꯨꯃꯥꯡ ꯇꯩꯊꯣꯛꯑꯒ ꯃꯥꯅ ꯁꯨꯃꯥꯏꯅ ꯁꯒꯣꯜꯗꯩ ꯀꯥꯡꯈꯠꯂꯒ ꯁꯨꯃꯥꯏꯅ ꯌꯨꯡꯊꯕꯗꯣ, ꯁꯨꯃꯥꯏꯅ, "Oh Christ, I would have died" ꯍꯥꯏꯌꯦ꯫ ꯁꯒꯣꯜꯗ ꯚꯛ ꯂꯥꯎ ꯆꯣꯡꯊꯩ ꯍꯥꯏꯁꯦ꯫ What is the moral of the story? What to speak and when to speak is very crucial in life. What to speak and when to speak. ꯁꯥꯅ ꯁꯤꯕꯅ ꯀꯔꯤꯑꯕ? ꯈꯣꯡꯒꯨꯟꯗ, ꯃꯤꯅ ꯁꯤꯕꯅ ꯆꯤꯟꯗ꯫ So, ꯑꯗꯨꯒ ꯆꯞ ꯃꯥꯟꯅꯕ ꯋꯥꯍꯩꯅꯦꯕ ꯑꯩꯈꯣꯏꯗ ꯏꯪꯂꯤꯁꯇꯁꯨ ꯂꯩꯔꯝꯃꯤꯁꯦ꯫ What to speak and when to speak is very crucial in life. Number one lesson. Second story. ꯅꯤꯡꯊꯝꯊꯥ ꯀꯗꯛ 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 ꯏꯪꯕꯗ ꯏꯪꯁꯤꯜꯂꯛꯇꯅ ꯎꯆꯦꯛ ꯑꯃ ꯃꯥꯁꯦ ꯏꯪꯃꯟꯗꯅ ꯀꯣꯟꯁꯤꯌꯁꯅꯦꯁ ꯈꯔ ꯈꯔ ꯃꯥꯡꯉꯛꯑꯕ ꯃꯥꯁꯦꯀꯣ, ꯎꯁꯥꯗꯒꯤ꯫ ꯏꯪꯃꯟꯗꯅ ꯎꯁꯥꯗꯩ ꯃꯥꯁꯦ ꯄꯣꯞ ꯂꯥꯎ ꯇꯥꯔꯦꯕꯀꯣ꯫ ꯑꯗꯒꯤ ꯉꯁꯥꯏꯒꯤ ꯏꯪꯕꯗꯨꯒ ꯉꯁꯥꯏ ꯂꯩꯃꯥꯏꯗ ꯌꯩꯕꯗꯨꯒ ꯃꯥꯟꯅꯈꯤꯗ ꯃꯥꯁꯦ ꯀꯣꯟꯁꯤꯌꯁꯅꯦꯁ ꯈꯔ ꯃꯥꯡꯕ ꯍꯧꯔꯛꯄꯗꯣ꯫ ꯃꯥꯁꯦ ꯁꯤꯔꯕꯅꯦꯅ ꯃꯥꯁꯦ ꯀꯣꯟꯁꯤꯌꯁꯅꯦꯁ ꯍꯦꯛ ꯃꯥꯡꯉꯒ ꯒ꯭ꯌꯥꯟ ꯍꯦꯛ ꯃꯥꯡ ꯀꯥꯟꯁꯤꯗ ꯁꯟ ꯑꯃ ꯂꯥꯛꯑꯒ ꯃꯊꯤ ꯐꯥꯏꯖꯤꯜꯂꯛꯄ ꯃꯉꯣꯟꯗ꯫ ꯕꯗ꯭ꯔ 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 ꯐꯥꯏꯖꯤꯜꯂꯛꯄ ꯁꯟ ꯃꯊꯤ ꯁꯥꯏꯗꯅ, ꯐꯣꯡ ꯐꯣꯡ ꯁꯥꯏꯗꯅ, ꯁꯟꯊꯤ ꯃꯌꯥꯝꯗꯨꯅ ꯀꯨꯞꯁꯜꯂꯛꯏ꯫ ꯉꯁꯥꯏꯒꯤ ꯏꯪꯕꯩ ꯁꯤꯔꯝꯕꯗꯣ ꯃꯥꯁꯦ ꯋꯥꯔꯝ ꯑꯣꯏꯈꯠꯂꯛꯇꯅ ꯃꯥꯒꯤ ꯁꯤ ꯍꯤꯡꯒꯠꯂꯛꯄꯗꯨꯅꯦꯕ ꯃꯥꯁꯦꯀꯣ꯫ ꯁꯤꯅꯦ ꯈꯜꯂ ꯃꯥ ꯍꯤꯡꯉꯝꯕꯁꯤꯗ ꯍꯔꯥꯎꯃꯟꯈꯤꯗꯅ ꯃꯥꯅ ꯁꯟꯊꯤ ꯃꯅꯨꯡꯗꯨꯗ, "Man, I am alive, I am alive" ꯍꯥꯏꯅ ꯃꯥꯅ ꯕꯗ꯭ꯔ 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 ꯈꯞꯇꯅ ꯈꯣꯠꯇꯅ ꯂꯦꯡꯉꯛꯄ꯫ ꯍꯔꯥꯎꯃꯟꯈꯤꯗꯅ "ꯑꯩ ꯍꯤꯡꯉꯦ, ꯑꯩ ꯍꯤꯡꯉꯦꯅ"꯫ ꯃꯅꯥꯛꯇ ꯍꯧꯗꯣꯡ ꯑꯃ ꯆꯠ ꯂꯩꯔꯝꯖꯥꯠꯅꯦ꯫ ꯃꯥꯅ ꯎꯆꯦꯛ ꯑꯃ ꯂꯩ ꯈꯪꯂ ꯊꯤꯗꯣ ꯁꯨꯃꯥꯏꯅ ꯀꯣꯠꯊꯣꯛꯑꯒ ꯎꯆꯦꯛꯇꯣ ꯆꯥꯊꯣꯛꯑꯦ꯫ What is the moral of the story? Not everybody who sits on you is your enemy. ꯌꯥꯅꯤꯡꯕ꯭ꯔꯥ? Not everybody who talks bad about you or criticize you is your enemy. ꯉꯁꯥꯏ ꯁꯟꯊꯤ ꯐꯥꯏꯖꯤꯜꯂꯝꯃꯤꯗꯣ ꯃꯉꯣꯟꯗ ꯃꯊꯤ ꯐꯥꯏꯖꯤꯜꯂꯝꯃꯤ, ꯃꯥ ꯌꯦꯡꯅꯕ꯭ꯔꯣ? ꯌꯦꯡꯅꯗꯦꯗꯅ, ꯃꯗꯨꯅ ꯍꯤꯡꯒꯠꯂꯛꯏꯅꯤꯅ꯫ Similarly, not everybody who takes you out of the shit is your friend. ꯌꯥꯅꯤꯡꯕ꯭ꯔꯥ? ꯊꯤꯗꯨꯗꯒꯤ ꯆꯤꯡꯊꯣꯔꯛꯑꯦꯅ ꯃꯥ ꯅꯪ, is not your friend. ꯆꯥꯊꯣꯛꯈꯤꯕ꯭ꯔꯥ? Last but not the least, most important lesson: when you are in deep shit, keep your mouth shut. Understand ꯇꯧꯏꯀꯣ? This is something that you should learn. When you are in deep shit, keep your mouth shut. ꯃꯥ ꯇꯨꯃꯤꯟ ꯂꯩꯖꯔꯝꯃꯤꯗꯣ ꯍꯧꯗꯣꯡꯗꯣ ꯆꯥꯔꯝꯒꯗ꯭ꯔꯥ ꯃꯥ? These are moral lessons. Be good to yourself, be good to your fellow people. We'll have a new Manipur. I am on a journey for this. ꯑꯩꯅ ꯍꯟꯗꯛ ꯑꯦꯌꯥꯔꯄꯣꯔꯠ ꯊꯣꯛꯂꯛꯄꯗ ꯄꯨꯟꯁꯤꯒꯤ ꯑꯍꯥꯟꯕꯅꯤ꯫ ꯂꯩꯄꯥꯛꯇ ꯁꯣꯛꯑꯒꯅꯦ, ꯆꯨꯞꯄꯒ ꯈꯣꯡ ꯊꯦꯡꯅ ꯀꯣꯛ ꯅꯥꯟꯊꯣꯔ ꯆꯪꯉꯛꯄ ꯑꯣꯖꯥꯅꯤ꯫ ꯑꯩ ꯃꯤꯁꯟ ꯑꯃ ꯂꯩ꯫ I want to complete it as far as possible. And God bless you. ꯌꯥꯔꯦꯀꯣ?